ꯋꯥꯏꯔꯝꯅꯤ ꯄꯣꯏꯔꯩ ꯌꯥꯝ ꯋꯥꯈꯜ ꯇꯥꯕꯒ ꯁꯥꯗꯅ ꯃꯌꯨꯝꯗ ꯍꯟꯖꯤꯜꯂꯛꯏ ꯃꯃꯥ ꯏꯕꯦꯝꯃꯅ ꯃꯪꯒꯣꯜꯗ ꯏꯟꯁꯥꯡ ꯃꯜꯂꯝꯃꯤ ꯃꯁꯜꯅ ꯅꯨꯃꯤꯗꯥꯡ ꯋꯥꯏꯔꯝꯒꯤ ꯇꯨꯜꯁꯤꯕꯣꯡꯗ ꯋꯥꯏ ꯇꯩꯔꯝꯂꯤ ꯃꯌꯥꯝꯕꯗꯤ ꯂꯩꯕ ꯎꯗꯦ ꯃꯃꯥꯅ ꯏꯟꯁꯥꯡ ꯃꯜꯂꯤꯗꯨꯗ ꯆꯪꯁꯤꯜꯂꯛꯇꯨꯅ ꯏꯃꯥ ꯑꯉꯥꯡꯁꯤ ꯂꯥꯏꯔꯤꯛ ꯄꯥꯍꯜꯂꯒ ꯂꯩꯍꯟꯕ ꯌꯥꯗ꯭ꯔꯣ ꯁꯥꯟꯅꯔꯩ ꯃꯁꯥꯗ ꯍꯥꯏꯐꯦꯠ ꯌꯦꯡꯂꯛꯏ ꯀꯩꯁꯨꯗꯤ ꯍꯥꯏꯔꯛꯇꯦ ꯄꯣꯏꯔꯩ ꯃꯃꯥꯒꯤ ꯃꯤꯠꯌꯦꯡꯗꯨꯗ ꯋꯥꯒꯗꯣ ꯆꯞ ꯂꯦꯞꯄꯤ ꯑꯗꯨꯒ ꯃꯀꯣꯛꯀ ꯈꯣꯠꯆꯤꯟꯅꯗꯨꯅ ꯑꯩꯅ ꯍꯥꯏꯗꯤ ꯁꯨꯝ ꯑꯉꯥꯡꯁꯦ ꯑꯦꯛꯖꯥꯝꯁꯨ ꯀꯨꯏꯔꯝꯃꯔꯣꯏꯅ ꯃꯁꯜꯗ ꯃꯣꯟꯁꯤꯟꯗꯨꯅ ꯁꯅꯥ ꯅꯪꯁꯨꯅꯤ ꯂꯥꯏꯔꯤꯛ ꯄꯥꯔꯒ ꯂꯩꯒꯦꯗꯤ ꯍꯥꯏꯗꯤ ꯊꯕꯛ ꯇꯧꯗꯨꯗ ꯇꯧ ꯂꯩꯌꯦꯕ ꯀꯥꯏꯗꯩ ꯊꯕꯛ ꯃꯌꯥꯝꯁꯦ ꯃꯃꯥꯅ ꯂꯣꯏ ꯇꯧꯔꯗꯤ ꯁꯤꯔꯣꯏꯗ꯭ꯔꯣ ꯇꯝꯆꯥ ꯐꯪꯉꯤ ꯅꯣꯡꯇ ꯃꯇꯦꯡ ꯄꯥꯡꯕꯤꯗꯦ ꯅꯣꯡꯉꯥꯟꯕꯗꯤ ꯊꯣꯛꯈꯤꯅꯤ ꯅꯨꯃꯤꯠ ꯇꯥꯔ ꯍꯜꯂꯛꯀꯅꯤ ꯄꯣꯏꯔꯩ ꯍꯟꯗꯛꯇꯤ ꯈꯨꯝꯐꯝ ꯈꯪꯉꯛꯇ꯭ꯔꯗꯨꯅ ꯑꯩꯅ ꯍꯥꯏꯗꯤ ꯑꯩꯈꯣꯏ ꯇꯝꯆꯧꯁꯨꯅꯤ ꯊꯕꯛ ꯏꯪꯈꯥꯡꯁꯦ ꯅꯣꯡꯃꯇ ꯃꯇꯦꯡ ꯄꯥꯡꯗꯕ꯭ꯔꯣ ꯃꯥꯕꯨ ꯉꯥꯡꯗꯅ ꯍꯧꯒꯠꯂꯛꯄꯅꯤ ꯄꯤꯕꯥ ꯅꯤꯡꯈꯣꯜꯂꯣꯝꯗꯒꯤ ꯌꯣꯠꯄꯥꯛ ꯄꯥꯏꯗꯨꯅ ꯊꯣꯔꯛꯂꯤꯕꯗꯨ ꯎꯕꯗ ꯑꯃꯨꯛ ꯐꯝꯊꯔꯛꯏ ꯑꯗꯨꯒ ꯃꯥꯅ ꯑꯁꯨꯝ ꯁꯥꯗꯅ ꯑꯃꯨꯛ ꯋꯥꯗ ꯑꯣꯟꯊꯣꯔꯛꯏ ꯑꯩꯅ ꯍꯥꯏꯗꯤ ꯇꯝꯆꯧꯅ ꯊꯕꯛꯇꯣ ꯅꯇꯣꯝꯅ ꯇꯧꯗꯣꯏ ꯁꯔꯨꯛꯄꯨꯗꯤ ꯑꯩꯉꯣꯟꯗꯁꯨ ꯈꯔ ꯍꯥꯏꯔꯛꯄ ꯌꯥꯏ ꯍꯥꯏꯕꯅꯤꯗ ꯄꯤꯕꯥ ꯉꯥꯟꯕ ꯃꯅꯥꯎꯗ ꯌꯦꯡꯂꯛꯏ ꯃꯌꯥꯝꯕꯅ ꯌꯦꯡꯁꯤꯜꯂꯛꯄꯗꯨꯗ ꯄꯣꯏꯔꯩ ꯀꯩꯁꯨ ꯍꯥꯏꯗ ꯏꯛꯂꯥ ꯇꯧꯗꯨꯅ ꯂꯩꯈ꯭ꯔꯦ ꯏꯅꯥꯎꯗꯤ ꯃꯔꯝ ꯌꯥꯝ ꯃꯣꯛꯈꯤꯕ ꯃꯑꯣꯡꯅꯤꯅꯦ ꯅꯣꯡꯉꯥꯜꯂꯛꯄꯒ ꯀꯥꯏ ꯆꯠꯂꯨꯒꯦ ꯅꯪꯕꯣ ꯑꯁ꯭ꯋꯥꯏꯐꯥꯎ ꯁꯨꯝ ꯀꯣꯏꯊꯣꯛꯎꯕꯅꯤ ꯆꯥꯛꯅ ꯀꯥꯏꯗ ꯆꯥꯕ ꯑꯁ ꯀꯥꯏꯗꯩ ꯆꯥꯛꯅꯣꯗ ꯇꯝꯆꯧ ꯂꯥꯝꯕꯁꯨ ꯌꯥꯗ꯭ꯔ ꯄꯣꯠꯅꯤ ꯅꯪ ꯑꯃꯀꯣ ꯑꯩꯅ ꯅꯣꯡꯃ ꯁꯥꯎꯔꯛꯄꯗꯗꯤ ꯍꯥꯏꯁꯤꯅꯤ ꯅꯪ ꯍꯥꯏꯔꯝꯗꯨꯅ ꯄꯤꯕ ꯏꯃꯨꯡꯗ ꯆꯪꯈ꯭ꯔꯦ ꯄꯣꯏꯔꯩ ꯃꯃꯥꯗ ꯑꯣꯟꯁꯤꯟꯗꯨꯅ ꯏꯃꯥ ꯑꯩꯈꯣꯏ ꯆꯥꯛ ꯂꯩꯔꯤꯕꯣ ꯉꯁꯥꯏꯗꯤ ꯆꯥꯕꯤꯔꯣꯏ ꯍꯥꯏꯈꯤꯗꯥꯏꯅꯦ ꯅꯪꯕꯣ ꯑꯩꯈꯣꯏ ꯏꯃꯥꯁꯤꯗꯤꯕ ꯃꯁꯟꯗ ꯃꯣꯟꯁꯤꯟꯗꯨꯅ ꯏꯆꯟ ꯇꯣꯝꯕꯤ ꯆꯥꯛ ꯂꯩꯍꯧꯔꯤꯕꯣ ꯂꯩꯍꯧꯗ꯭ꯔꯦ ꯑꯩ ꯁꯔꯨꯛ ꯈꯥꯛꯇꯕ꯭ꯔꯣ ꯍꯥꯏꯁꯦ ꯈꯥꯛꯄꯨꯗꯤ ꯈꯥꯛꯄ ꯑꯗ ꯉꯁꯥꯏ ꯏꯟꯁꯥꯡꯒ ꯍꯥꯎꯕꯗꯨꯗ ꯀꯣꯟꯅꯗꯗꯅ ꯂꯧꯊꯣꯛꯑꯕ ꯇꯝꯆꯥꯗꯤ ꯆꯥꯛ ꯆꯥꯔꯣꯏ ꯍꯥꯏꯔꯝꯃꯤꯗꯨꯗꯤ ꯄꯣꯏꯔꯩ ꯃꯃꯥꯏꯗꯨ ꯁꯨꯒꯠꯂꯛꯏ ꯑꯁ ꯅꯣꯏꯁꯨ ꯃꯤꯒꯤ ꯁꯔꯨꯛ ꯍꯦꯛꯇ ꯆꯥꯏꯌꯦꯕ ꯀꯩ ꯏꯟꯁꯥꯡꯅꯣ ꯌꯥꯝ ꯍꯥꯎꯔꯤꯗꯨꯅ ꯍꯥ ꯄꯥꯟꯊꯣꯏ ꯅꯣꯛꯐꯦꯠ ꯇꯧꯅ ꯃꯕꯨꯡꯒꯤ ꯅꯥꯛꯇ ꯆꯪꯁꯤꯟꯗꯨꯅ ꯑꯗꯨꯕꯨꯔꯣ ꯇꯝꯆꯥ ꯍꯟꯗꯛ ꯑꯦꯛꯖꯥꯝꯗ ꯑꯩꯅ ꯊꯥꯔꯠ ꯇꯥꯔꯛꯄꯒꯤꯅꯦ ꯇꯝꯆꯧꯅ ꯆꯤꯀꯟ ꯄꯤꯖꯩꯕ ꯉꯁꯥꯏ ꯍꯥꯏꯒꯦ ꯇꯧꯕꯁꯨ ꯍꯧꯒꯠꯄꯒ ꯅꯪꯗꯤ ꯆꯠꯈ꯭ꯔꯦ ꯑꯗꯨꯒ ꯍꯧꯖꯤꯛꯇ ꯑꯦꯛꯖꯥꯝ ꯀꯨꯏꯔꯝꯃꯔꯣꯏ ꯀꯥꯏꯅ ꯅꯪꯅ ꯈꯪꯁꯨ ꯈꯪꯗꯅ ꯄꯣꯏꯔꯩ ꯆꯥꯛꯀ ꯂꯥꯝꯕꯅꯤ ꯆꯤꯀꯟꯒ ꯄꯜꯂꯛꯄꯗꯨꯗ ꯃꯕꯨꯛ ꯄꯥꯏꯗꯨꯅ ꯑꯣ ꯏꯟꯁꯥꯡ ꯑꯍꯥꯎꯕ ꯊꯣꯡꯉꯒ ꯑꯩꯒꯤ ꯁꯔꯨꯛꯄ ꯌꯥꯎ ꯆꯥꯊꯣꯛꯏꯅꯦꯕ ꯈꯤꯇꯪꯗꯁꯨ ꯈꯥꯛꯄꯤꯕ ꯌꯥꯕꯅꯦꯕ ꯅꯣꯏ ꯁꯅꯥꯔꯩꯅ ꯍꯦ ꯌꯥꯝ ꯇꯥꯅꯤꯡꯗꯦꯀꯣ ꯇꯥꯅꯤꯡꯉꯨꯕꯗꯨꯗꯤ ꯀꯅꯥꯝꯇ ꯇꯥꯅꯤꯡꯉꯣꯏꯕ ꯑꯩꯅ ꯍꯥꯏꯗꯤ ꯏꯆꯟ ꯇꯣꯝꯕꯤ ꯈꯤꯇꯪ ꯄꯥꯎ ꯂꯩꯍꯧꯗ꯭ꯔꯕ ꯃꯤ ꯅꯪꯕꯣ ꯏꯟꯁꯥꯡꯕꯨꯗꯤꯅꯦ ꯅꯪꯒꯤ ꯁꯔꯨꯛ ꯂꯩꯍꯧꯔꯤ ꯆꯥꯛꯇꯤ ꯂꯩꯇ꯭ꯔꯤ ꯊꯥꯡꯒꯠꯄꯗ ꯉꯥꯏꯔꯤ ꯀꯥꯏ ꯂꯩꯍꯧꯒꯦ ꯏꯕꯥꯅꯤ ꯆꯥꯎꯁꯤ ꯂꯥꯛꯑꯣ ꯍꯩ ꯊꯣꯛꯇꯧꯅꯨꯀꯣ ꯆꯥꯛ ꯂꯣꯏꯗꯧꯔꯝꯅꯤ ꯑꯗꯨꯒ ꯆꯥꯔꯣ ꯏꯟꯁꯥꯡꯁꯤ ꯑꯃꯐꯥꯎ ꯂꯣꯏꯗ꯭ꯔꯤꯁꯦ ꯏꯟꯁꯥꯡꯁꯤꯅꯅꯦ ꯑꯩꯈꯣই ꯀꯣꯟꯅ ꯆꯥꯔꯁꯨ ꯆꯥꯛ ꯑꯁꯥꯕꯗꯣ ꯀꯣꯊꯣꯛꯂꯒꯅꯦ ꯅꯆꯟꯒ ꯅꯪꯒ ꯆꯥꯕꯗꯤ ꯌꯥꯏꯗꯅ ꯍꯧꯔꯗꯧꯅꯤ ꯑꯩꯈꯣꯏ ꯃꯥꯒꯤ ꯍꯧꯅꯕꯤꯁꯦ ꯉꯁꯥꯏꯅ ꯀꯣꯛ ꯊꯣꯡꯕꯁꯨ ꯌꯥꯕꯅꯦꯕ ꯆꯥꯛꯇꯣ ꯍꯩ ꯅꯌꯥꯝꯕ ꯊꯣꯔꯛꯇ꯭ꯔꯤꯉꯩꯗꯅꯦ ꯆꯪꯍꯧꯔꯁꯨ ꯅꯪ ꯌꯥꯝ ꯁꯥꯎꯈ꯭ꯔꯕꯅꯤꯀꯣ ꯅꯪ ꯄꯣꯏꯔꯩ ꯄꯨꯛ ꯍꯧꯒꯠꯇꯨꯅ ꯏꯃꯨꯡꯂꯣꯝꯗ ꯆꯪꯈꯤ ꯀꯤꯁꯨ ꯀꯤꯔꯤ ꯃꯥꯜꯂꯤ ꯃꯌꯥꯝꯕ ꯀꯥꯗꯣ ꯑꯉꯥꯎꯕꯁꯤ ꯁꯅꯥꯔꯩ ꯃꯆꯤꯟꯗ ꯁꯣꯟꯖꯍꯧꯔꯤ ꯊꯤꯗꯥ ꯑꯉꯥꯎꯕꯁꯤꯗꯤ ꯄꯣꯏꯔꯩ ꯃꯥꯒꯤ ꯀꯥꯗ ꯆꯪꯂꯛꯇꯨꯅ ꯐꯃꯨꯡ ꯊꯥꯔꯤꯗꯨꯗ ꯔꯣꯡ ꯆꯪꯁꯤꯟꯗꯨꯅ ꯂꯣꯡꯅ ꯍꯤꯞꯊꯔꯛꯏ ꯑꯗꯨꯒ ꯃꯥꯒꯤ ꯐꯣꯟꯗꯣ ꯄꯨꯊꯣꯛꯇꯨꯅ ꯀꯔꯤ ꯀꯔꯤꯅꯣ ꯌꯦꯡꯂꯤ ꯅꯤꯡꯁꯤꯡꯂꯛꯂꯦ ꯍꯧꯖꯤꯛꯇꯗ ꯃꯥꯅ ꯉꯁꯥꯏ ꯅꯨꯄꯤ ꯃꯆꯥꯗꯨꯗꯒꯤ ꯑꯆꯥꯄꯣꯠ ꯃꯨꯜꯂꯒ ꯆꯥꯔꯛꯄꯗꯣ ꯄꯣꯏꯔꯩ ꯅꯣꯛꯃꯤ ꯅꯣꯛꯃꯤ ꯇꯧꯔꯛꯏ ꯁꯤꯡꯒꯜꯅ ꯀꯞꯂꯤ ꯀꯞꯂꯤꯒ ꯇꯧꯔꯒ ꯑꯆꯥꯄꯣꯠꯀ ꯍꯨꯟꯖꯤꯜꯂꯝꯕ ꯀꯥꯗꯣ ꯅꯤꯡꯁꯤꯡꯂꯒ ꯃꯊꯟꯇ ꯊꯤꯛ ꯊꯤꯛꯀ ꯅꯣꯛꯊꯣꯔꯛꯏ ꯄꯨꯔꯥ ꯀꯞꯆꯦꯠꯄꯤꯅꯤꯗ ꯄꯣꯏꯔꯩ ꯃꯥꯗꯤ ꯍꯟꯖꯤꯟ ꯍꯟꯖꯤꯟ ꯅꯨꯄꯤ ꯃꯆꯥꯗꯨꯒꯤ ꯋꯥꯈꯜ ꯅꯤꯡꯁꯤꯡꯂꯤ ꯉꯝꯍꯟꯈꯤꯗ꯭ꯔꯦ ꯀꯥꯎꯊꯣꯛꯄ ꯅꯨꯄꯤ ꯃꯥꯒꯤ ꯃꯇꯧꯗꯨꯅ ꯑꯃꯨꯛꯁꯨ ꯅꯣꯛꯅꯤꯡꯍꯜꯂꯤ ꯃꯇꯧꯗꯨ ꯑꯃꯨꯛꯁꯨ ꯁꯥꯎꯅꯤꯡꯍꯜꯂꯤ ꯑꯃꯨꯛꯁꯨ ꯂꯛꯅꯅꯤꯡꯉꯤ ꯑꯃꯨꯛꯁꯨ ꯀꯞꯍꯟꯅꯤꯡꯉꯤ ꯁꯤꯃꯛꯅ ꯃꯥ ꯅꯨꯄꯤꯗꯨꯕꯨ ꯅꯨꯡꯁꯤꯕ꯭ꯔꯥ ꯍꯥꯏꯕꯁꯨ ꯅꯠꯇꯦ ꯑꯗꯨꯕꯨ ꯋꯥꯈꯜꯗꯨꯅꯗꯤ ꯂꯛꯅꯅꯤꯡꯉꯤ ꯇꯣꯏꯅꯁꯨ ꯁꯥꯎꯍꯟꯅꯤꯡꯉꯤ ꯀꯞꯍꯟꯅꯤꯡꯉꯤ ꯌꯦꯡꯕꯗ ꯐꯅꯁꯨ ꯅꯨꯡꯉꯥꯏꯈꯤꯕꯅꯤ ꯄꯦꯔꯤ ꯄꯦꯔꯤꯒ ꯇꯧꯗꯨꯅ ꯏꯁꯧ ꯃꯇꯦꯛ ꯃꯇꯦꯛꯀ ꯂꯥꯡꯖꯕꯗꯨꯁꯨ ꯑꯉꯥꯡ ꯃꯆꯥꯒꯨꯝ ꯑꯃꯨꯛꯁꯨ ꯍꯤꯛꯅ ꯀꯞꯊꯣꯛꯄ ꯉꯝꯕꯅꯤ ꯑꯗꯨꯛ ꯃꯄꯤ ꯅꯧꯕꯒꯤꯔ ꯀꯦꯖꯕꯒꯤꯔ ꯈꯪꯗꯦ ꯀꯔꯤꯒꯤꯅꯣ ꯃꯥꯅ ꯑꯗꯨꯛ ꯀꯞꯆꯦꯠꯄꯤ ꯑꯣꯏꯔꯝꯕꯗꯤ ꯃꯊꯪꯒꯤ ꯅꯨꯃꯤꯠꯅꯤ ꯁꯤꯡꯒꯦꯜ ꯍꯧꯖꯤꯛꯐꯥꯎ ꯇꯨꯝꯕꯒ ꯍꯧꯒꯠꯄꯤꯗ꯭ꯔꯤ
Mamai bemana imungi thabak pumbudi loisingkre. Mabung sakhen sanana masalgi katamna lonba loriba sakap tu pudun lai. Aduga phamung nakal leiriba table masatuda ngihak thamduna kangkal haigat na masal bahudokli. Chanthoi si thingi hauganaba tawro. Chaga loi purabani tamchongna. Taraba thoibiya. Singal mamai du suktore. Haugat ke habdi ningji aduna tanna khumli. As tamcho ngakta tumkhige ba. Yare. Tamcho thabuk sa tawrubani. Si hagulu yare. Kona muk tummo. Singal hathu pu haugatuna phangmoyai du da phamlaga. Tamcho kai sattuino. Nang da nongi loida. Ado kaidobano ba chattoido. Sakhen nokfe tawduna. Pakhang ni kaino. Ha nasaktuga. Sakhen sana masalgi phang masi amada git phamthaduna chada pirai. Si sak phajabi selibema sasi thakpiro. Nanai thabak thengkhri. Singal sadu lawi nokfe kasu tawse. Hoine dubudi ado chindi kona sengtaba. Haiduna sadu phatthai aduga makhamuk tai. Tamcho thabak chatpado ai lake. Yaru he kaino. Kaigya lake kaino iso. Mi koiba sattuini nupi unaduini kaino. Singal phetka tawduna. Ha lakpiro ibungo. Nungthilni nongel hoida sai sing sara matung amu haidoraktuna ningthibin leiriba domda gari thaurai. Nongil thariba gari du jab khamduna ningthibida noksilei ningthibi nokfe tawduna. Da nongin se udaba yang kuirine ko. Nongmata koithokpa sangdre bem hoi. Angang masa ma senaringai da khokmeiga yungi. Angang dai semgatpana phareda. Sakhen sana gari dagi phatkum thaduna ningthibigi manakta lepai. Nongil driver seat adudagi kumtharaktuna adumak mayai hikigatan hairei. Yai Panadum zanari sakhen sana ningthibi. Mingani se nasak lai phase haibi mongni ne. Yai sakhen sana na wathiri. Nongina pare ngak wari sarongko. Asai phawdang aiso ha thamoina khoidabaga lakpa yemkhige. Hairamduna nongin gari thauduna saikri haujiktada ningthibi momo noktuna. Da nongin se tinaba yam nungairamdoi male. Madi hainingba dongni mahut yam phabani. Adu kaigino yam thengai se. Sakhen noklaga nasa nupina lakene dingai tawbadaba adugi thengini. Adai noida nongin hoida chaung charpa. Ningthibi su noktuna khokpu biraw yadro. Phajarani. Angang masa pikta pikpusu nate. Mabungna nupi una satpada masa nupi laisabi puranga satlena barela mu chalo hairo. Ningthibi wa makha tada adum puklipai makai nokli. Sahen sanasu kaisu haida adumak nokmi nokmi yengli aduga tapna hairei. Ado kayam kuina ngai khwai no. Ningthibi noklamli bakadu japleptuna sahen sanada yenglei. Kaiba. Nangai bani luhong masaiba. Matamsu sabzare. Ngayamdaba tawnuba numit thase huina kaisu zarui. Sakhen nokmi tawduna. Hui hodongi wari nati luhong saibani. Asi haiduna anidu kana nokmi nari tansaduda nonglasu gari thausilei aduga horanga petpe khongsilei sakhena chalukhigi. Nongil noktuna ningthie chalagene. Ningthi bisu nokfe tawduna hoida nongil. Yum halakpagi lambidani nupa anidu wari sanadana asum gari du thauri. Sakhen sanana isando kana saure ngonda yumda khramta changminarukise nang khram thembiramo. Nongil nokfet ka tawduna. Yai haine khoidi dude ngaiko asapot ka kidelegi se. Lambida gari do amuk khamduna asapot khra leiraga mayumda sanglei. Gari makhol tabada single sen thorei aduga mayai ka ge sofa du da phamdu lai. Ani dusu mari sanglei. Masal ubuda sakhen nokfet tawduna. Hey, hujpok saw pajibo. Single khumde adumak tumin phamli sarini taklibra khangte. Nongil mayai kigatuna. Isan noida nongil su yauri he. Single hanaga yenglagdana. Kaidaw siya haba naduga. Nongil sahen na fat yenglay. Kaino machan thoy mito da may hainabro. Hainabay na harise.
ꯁꯛꯍꯦꯟ ꯁꯅꯥ ꯀꯩꯁꯨ ꯍꯥꯏꯔꯝꯗ ꯀꯥ ꯇꯝꯅ ꯆꯪꯁꯤꯟꯈ꯭ꯔꯦ ꯅꯣꯡꯏꯜꯗꯤ ꯑꯗꯨꯃꯛ ꯐꯝꯍꯧꯔꯤ ꯃꯕꯨꯡ ꯆꯪꯈ꯭ꯔꯦ ꯈꯪꯕꯒ ꯁꯤꯡꯒꯦꯜ ꯃꯃꯥꯏ ꯑꯣꯟꯊꯣꯔꯛꯇꯨꯅ ꯗꯥ ꯅꯣꯡꯏꯜ 이ꯈꯪ ꯈꯪꯉꯤ ꯁꯤꯡꯒꯦꯜ ꯃꯈꯥ ꯇꯥꯔꯛꯏ ꯀꯗꯥꯏꯅꯣ ꯑꯆꯥꯄꯣꯠꯇꯣ ꯄꯤꯔꯣ ꯅꯣꯡꯏꯜ ꯅꯣꯛꯃꯤ ꯑꯆꯥꯄꯣꯠꯇꯣ ꯄꯤꯔꯛꯏ ꯑꯗꯨꯒ ꯃꯤꯔꯛ ꯅꯥꯔꯛꯀ ꯌꯦꯡꯂꯒ ꯋꯥꯍꯩ ꯈꯔꯁꯨ ꯍꯥꯏꯔꯤ ꯆꯤꯔꯣꯜ ꯇꯧꯔꯤꯀꯣ ꯁꯤ ꯅꯊꯟꯇ ꯆꯥꯅꯨꯀꯣ ꯅꯣꯏ ꯅꯃꯥꯟꯅꯕꯤ ꯃꯁꯝ ꯇꯦꯟꯕꯤꯗꯣ ꯑꯗꯨꯒ ꯆꯥꯃꯤꯟꯅꯧꯀꯣ ꯍ ꯅꯁꯛꯇꯨꯒ ꯅꯪ ꯑꯗꯨ ꯅꯨꯄꯤꯗꯨ ꯄꯥꯝꯃꯤꯔ ꯍꯥꯏꯁꯦ ꯁꯛꯇꯥꯗꯨꯒ ꯑꯉꯥꯡꯒꯁꯨ ꯄꯥꯝꯃꯤꯕ ꯑꯉꯛꯄꯅꯤꯍꯦ ꯀꯩꯅꯣꯗ ꯏꯆꯜ ꯅꯪꯁꯨ ꯁꯛ ꯊꯤꯔꯗꯤ ꯑꯉꯥꯡ ꯂꯧꯕ ꯌꯥꯗꯦ ꯍꯥꯏꯕ ꯂꯩꯕ꯭ꯔꯣ ꯀꯩꯅꯣ ꯈꯪꯗꯦꯃꯤ ꯇꯥꯟꯖꯥꯗꯨꯗ ꯃꯐꯤ ꯍꯣꯡꯂꯗꯨꯅ ꯁꯍꯦꯟ ꯁꯅꯥꯁꯨ ꯊꯣꯔꯛꯏ ꯑꯗꯨꯒ ꯏꯪꯒꯤꯠꯀ ꯇꯧꯔꯒ ꯅꯌꯨꯝꯆꯠꯂꯨ ꯂꯥꯛꯑꯣ ꯊꯦꯡꯉꯦ ꯌꯥꯔꯦꯃꯤ ꯅꯣꯡꯏꯜ ꯆꯠꯀꯗꯕꯒꯤ ꯍꯧꯒꯠꯂꯛꯏ ꯑꯗꯨꯒ ꯊꯣꯛꯂꯝꯗꯥꯏꯗꯨꯗ ꯑꯃꯨꯛꯁꯨ ꯍꯥꯏꯔꯝꯃꯤ ꯑꯩꯅ ꯍꯥꯏꯗꯣ ꯀꯥꯎꯅꯤ ꯒꯨꯏꯖꯜ ꯍꯥꯏꯔꯝꯗꯨꯅ ꯊꯣꯛꯈ꯭ꯔꯦ ꯑꯅꯤꯗꯨꯁꯨ ꯃꯊꯪꯒꯤ ꯅꯨꯃꯤꯠꯅꯤ ꯁꯤꯡꯒꯦꯜꯒ ꯆꯅꯨꯒ ꯐꯃꯨꯡ ꯃꯊꯛꯇꯨꯗ ꯑꯆꯥꯄꯣꯠ ꯆꯥꯔꯤ ꯆꯅꯨꯗꯨ ꯀꯟꯅ ꯅꯣꯛꯂꯤ ꯁꯤꯡꯒꯦꯜꯗꯤ ꯋꯥ ꯀꯟꯅ ꯉꯥꯡꯂꯤ ꯑꯁꯦꯡꯕꯅꯤ ꯑꯩꯅ ꯍꯥꯏꯁꯦ ꯑꯆꯥꯄꯣꯠꯀꯁꯦ ꯅꯪ ꯄꯤꯖꯧ ꯍꯥꯏꯔꯝꯃꯤꯅꯤ ꯈꯪꯕ꯭ꯔꯣ ꯌꯥꯝ ꯄꯛꯇꯦ ꯍꯥꯏꯕ ꯃꯁꯛꯇꯨꯒ ꯑꯩꯗꯤ ꯑꯗꯨ ꯈꯪꯗꯕꯅꯤꯅ ꯇꯥꯃꯣꯒꯤ ꯅꯨꯄꯤ ꯃꯁꯛ ꯌꯦꯡꯅꯤꯡꯉꯤ ꯀꯥꯏꯅꯒ ꯂꯛꯅꯔꯨꯏꯅꯦ ꯍꯥꯏꯕ ꯁꯤꯡꯒꯦꯜ ꯅꯣꯛꯂꯒ ꯀꯩ ꯍꯥꯏꯔꯝꯃꯕ ꯃꯥꯗꯤ ꯑꯉꯥꯡ ꯑꯣꯏꯔꯤ ꯃꯇꯥꯡ ꯆꯥꯕꯗ ꯈꯪꯅꯍꯟꯒꯦꯌꯦ ꯌꯥꯏꯍꯦ ꯅꯣꯏ ꯋꯥꯔꯤꯁꯤꯁꯨ ꯑꯁꯨꯝꯅ ꯑꯆꯥꯄꯣꯠ ꯆꯥꯕ ꯂꯣꯏꯔꯗꯨꯅ ꯁꯤꯡꯒꯦꯜꯗꯨ ꯆꯅꯨ ꯊꯤꯟꯗꯣꯔꯛꯏ ꯐꯅ ꯁꯥꯡꯅ ꯊꯤꯜꯂꯝꯂ ꯃꯇꯣꯝꯇ ꯑꯃꯨꯛ ꯍꯜꯂꯛꯏ ꯂꯝꯕꯤ ꯃꯇꯥꯏꯗ ꯎꯖꯥꯎ ꯑꯃ ꯍꯧꯔꯤꯕ ꯃꯄꯥꯗꯣ ꯊꯥꯏꯅ ꯃꯣꯏꯅ ꯑꯉꯥꯡ ꯑꯣꯏꯔꯤꯉꯩꯗ ꯂꯩꯁꯥꯕꯤ ꯑꯃ ꯊꯧꯔꯤ ꯌꯥꯜꯂꯒ ꯁꯤꯒꯦ ꯍꯥꯏꯅꯕ ꯇꯥꯈꯤꯕꯅꯤ ꯑꯗꯨꯅ ꯃꯥ ꯀꯤꯔꯨ ꯃꯉꯛꯀꯥꯗꯨ ꯂꯩꯗꯨꯅ ꯌꯦꯡꯂꯒ ꯒꯝ ꯆꯠꯂꯤ ꯑꯁ ꯇꯝꯅꯔꯛꯇꯅꯀꯣ ꯑꯗꯨ ꯀꯤꯅ ꯆꯠꯂꯤꯉꯩꯗꯨꯗ ꯂꯛꯅꯔꯒꯦ ꯃꯇꯥꯒꯨꯝ ꯄꯣꯏꯔꯩ ꯈꯣꯡꯅꯪ ꯃꯆꯥ ꯑꯃꯗꯒꯤ ꯐꯅꯦꯛ ꯆꯣꯡꯊꯔꯛꯇꯨꯅ ꯌꯥ ꯁꯤꯡꯒꯦꯜ ꯀꯤꯕ ꯄꯥꯈꯠꯄ ꯑꯅꯤ ꯄꯨꯟꯁꯤꯟꯈꯤꯗꯨꯅ ꯈꯪꯂꯥꯎ ꯂꯥꯎꯔꯛꯏ ꯏꯃꯥ ꯄꯣꯏꯔꯩꯗꯤ ꯁꯣꯝꯗ ꯄꯨꯛꯂꯤ ꯄꯥꯏ ꯃꯈꯩ ꯅꯣꯛꯂꯤ ꯁꯤꯡꯒꯦꯜꯗꯤ ꯀꯤꯃꯟꯕꯅ ꯃꯄꯤꯔꯥ ꯆꯦꯜꯂꯛꯏ ꯂꯥꯏꯅ ꯅꯠꯇꯦ ꯃꯤꯅꯤ ꯈꯪꯂꯕꯗꯨꯗ ꯁꯣꯔꯒꯗꯨ ꯆꯥꯎꯅ ꯍꯣꯟꯗꯣꯔꯛꯏ ꯄꯣꯏꯔꯩꯅ ꯃꯤꯍꯨꯜ ꯃꯇꯥꯗꯨꯒ ꯁꯤꯡꯒꯦꯜ ꯍꯧꯖꯤꯛꯇꯗ ꯀꯩꯁꯨ ꯍꯥꯏꯗ ꯆꯠꯀꯦ ꯇꯧꯔꯛꯏ ꯄꯣꯏꯔꯩ ꯄꯣꯀꯦꯠꯇꯒꯤ ꯂꯤꯟ ꯑꯁꯥꯕ ꯑꯃ ꯄꯨꯊꯣꯔꯛꯇꯨꯅ ꯁꯤꯡꯒꯦꯜꯒꯤ ꯃꯈꯣꯡꯗ ꯐꯠ ꯂꯪꯁꯤꯟꯗꯨꯅ ꯄꯥꯈꯠꯁꯤꯟꯅꯗꯨꯅ ꯂꯥꯎꯔꯛꯏ ꯂꯤꯟꯅꯤꯅꯦꯍꯦ ꯑꯥꯏ ꯅꯈꯣꯡꯗ ꯆꯤꯛꯇꯣꯔꯦꯅꯦꯍꯦ ꯁꯤꯡꯒꯦꯜ ꯄꯥꯈꯠꯆ ꯃꯇꯧꯗ ꯍꯥ ꯀꯗꯥꯏꯗ ꯑꯁꯤ ꯍꯥꯏꯗꯨꯅ ꯄꯣꯏꯔꯩꯅ ꯂꯩꯔꯤꯕ ꯗꯣꯝꯗ ꯈꯪꯆꯦꯟ ꯆꯦꯟꯁꯤꯜꯂꯛꯏ ꯄꯣꯏꯔꯩꯁꯨ ꯍꯟꯗꯦ ꯃꯥꯁꯨ ꯈꯤꯇꯪ ꯆꯦꯟꯊꯣꯛꯂꯒ ꯈꯨꯗꯣꯝꯕꯤꯒ ꯊꯤꯜꯂꯛꯏ ꯅꯈꯣꯡ ꯌꯦꯠꯁꯤꯟꯗꯧꯔꯦꯅꯦ ꯅꯈꯣꯡꯗꯨꯗ ꯁꯤꯡꯒꯦꯜ ꯐꯤꯗꯤꯡ ꯆꯣꯡ ꯃꯈꯩ ꯀꯞꯂꯒ ꯁꯤ ꯀꯃꯥꯏꯅ ꯇꯧꯗꯣꯏꯅꯣ ꯑꯝꯇ ꯂꯧꯊꯣꯛꯑꯣꯕ ꯁꯤ ꯑꯝꯇ ꯂꯧꯊꯣꯛꯑꯣ ꯄꯣꯏꯔꯩ ꯃꯃꯥꯏ ꯂꯩꯊꯣꯛꯇꯨꯅ ꯅꯣꯛꯄ ꯈꯥꯡꯂꯤ ꯑꯗꯨꯒ ꯀꯩꯁꯨ ꯇꯧꯗꯕ ꯁꯥꯗꯨꯅ ꯑꯣꯏ ꯅꯈꯥꯏ ꯑꯉꯥꯡ ꯂꯣꯏꯕꯣ ꯅꯪꯅꯒ ꯊꯧꯗꯥꯕ ꯌꯥꯕ꯭ꯔꯥ ꯑꯩꯉꯣꯟꯗ ꯑꯁꯥꯕ ꯂꯤꯟꯗꯨꯗ ꯀꯤꯔꯤꯕ ꯂꯪꯗꯨꯒꯤ ꯃꯇꯣꯟꯗ ꯍꯥꯞꯆꯤꯜꯂꯤꯕ ꯀꯣꯆꯤꯗꯨꯅ ꯐꯅꯦꯛ ꯐꯤꯕꯥꯅ ꯂꯧꯁꯤꯟꯗꯨꯅ ꯃꯥꯅ ꯆꯠꯂꯤꯕ ꯈꯨꯗꯤꯡ ꯁꯨꯝ ꯌꯥꯜꯂꯤꯕꯗꯨꯗꯁꯨ ꯃꯥꯗꯤ ꯂꯤꯟꯗꯨꯅ ꯇꯥꯟꯅꯔꯤꯕꯣꯏ ꯅꯤꯡꯗꯅ ꯀꯣꯏꯂꯥꯎ ꯂꯥꯎꯔꯤ ꯁꯣꯝꯗ ꯃꯇꯦꯡꯕꯨ ꯄꯥꯡꯕꯤꯔꯕꯗꯤ ꯈꯟꯗꯨꯅ ꯑꯃꯨꯛꯁꯨ ꯍꯥꯏꯔꯛꯏ ꯑꯩ ꯑꯝꯇ ꯀꯟꯕꯤꯌꯨ ꯗꯗꯥ ꯂꯤꯟꯁꯤꯝꯇ ꯂꯪꯊꯣꯛꯄꯤꯌꯨꯕ ꯑꯝꯇ ꯀꯟꯕꯤꯌꯨꯕ ꯀꯅꯥꯏ ꯗꯗꯥꯅꯣ ꯇꯝꯆꯥ ꯀꯧ ꯂꯧꯊꯣꯛꯄꯤꯒꯦ ꯇꯝꯆꯥ ꯑꯝꯇ ꯂꯧꯊꯣꯛꯄꯤꯌꯨ ꯑꯩ ꯁꯣꯏ ꯁꯤꯔꯅꯤꯕ ꯄꯣꯏꯔꯩ ꯊꯧꯁꯥꯗꯅ ꯐꯠꯆꯈꯤꯒꯦ ꯇꯧꯏ ꯁꯤꯡꯒꯦꯜ ꯃꯈꯣꯡꯀꯥꯗꯨ ꯐꯤꯆꯤꯡ ꯀꯥꯎꯗꯨꯅ ꯇꯝꯆꯥ ꯉꯥꯏꯈꯣ ꯍꯥꯏꯕꯅꯦ ꯑꯝꯇ ꯉꯥꯏꯈꯣꯕ ꯑꯝꯇ ꯂꯧꯊꯣꯛꯄꯤꯌꯨ ꯄꯣꯏꯔꯩ ꯅꯣꯛꯄ ꯈꯥꯡꯂꯤꯕꯗꯨ ꯇꯁꯦꯡꯅ ꯉꯝꯁꯤꯜꯂꯛꯇ꯭ꯔꯦ ꯑꯗꯨꯅ ꯊꯤꯛ ꯅꯣꯛꯊꯣꯔꯛꯏ ꯁꯤꯡꯒꯦꯜ ꯀꯞꯂꯤꯕꯗꯨ ꯆꯞ ꯂꯦꯞꯇꯨꯅ ꯄꯣꯏꯔꯩꯗ ꯉꯛꯅ ꯌꯦꯡꯂꯛꯏ ꯄꯣꯏꯔꯩ ꯆꯪꯁꯤꯟꯗꯨꯅ ꯁꯤꯡꯒꯦꯜꯒꯤ ꯐꯅꯦꯛ ꯐꯤꯕꯥꯟꯗꯨ ꯇꯥꯞ ꯄꯥꯏꯗꯨꯅ ꯀꯣꯆꯤꯗꯨ ꯂꯧꯊꯣꯛꯄꯤꯔꯛꯏ ꯑꯗꯨꯒ ꯑꯁꯥꯕ ꯂꯤꯟꯗꯨ ꯄꯥꯏꯗꯨꯅ ꯁꯤꯡꯒꯦꯜꯒꯤ ꯃꯃꯥꯏ ꯃꯄꯥꯗ ꯐꯠ ꯊꯥꯡꯖꯤꯜꯂꯛꯏ ꯁꯤꯡꯒꯦꯜꯗꯤ ꯈꯪꯖꯗꯕꯅꯤꯅ ꯃꯃꯤꯠꯇꯨ ꯈꯪꯉꯣꯏ ꯎꯏꯁꯤꯜꯂꯤ ꯄꯣꯏꯔꯩ ꯑꯃꯨꯛ ꯇꯝꯊꯤꯕꯒ ꯁꯥꯗꯨꯅ ꯍꯥꯏ ꯅꯃꯤꯠꯇꯨ ꯄꯥꯡꯊꯣꯛꯑꯣ ꯅꯃꯤꯠ ꯄꯥꯡꯉꯣ ꯁꯤꯡꯒꯦꯜ ꯀꯤꯅ ꯃꯃꯤꯠ ꯄꯥꯡꯂꯛꯏ ꯂꯤꯟꯗꯣ ꯄꯣꯏꯔꯩ ꯂꯤꯟꯗꯨ ꯃꯈꯨꯗ ꯌꯦꯠꯁꯤꯜꯂꯤ ꯑꯗꯨꯒ ꯑꯩ ꯋꯥꯍꯩꯒꯦ ꯑꯩ ꯍꯦꯛ ꯎꯕꯒ ꯇꯝꯆꯥ ꯀꯧꯒꯗꯕ ꯅꯠꯇ꯭ꯔꯗꯤ ꯁꯤ ꯎꯔꯦꯅ ꯌꯥꯔꯤ ꯆꯠꯂꯣ ꯁꯤꯡꯒꯦꯜ ꯍꯦꯛ ꯆꯠꯂꯨꯔꯒ ꯑꯃꯨꯛ ꯂꯤꯟꯗꯨ ꯂꯪꯁꯤꯜꯂꯛꯀꯗ꯭ꯔꯥ ꯈꯜꯂꯤ ꯉꯥꯏꯍꯥꯛ ꯃꯥ ꯇꯨꯃꯤꯟ ꯂꯦꯞꯄꯤ ꯆꯠꯂꯣ ꯌꯥꯔꯦ ꯁꯤꯡꯒꯦꯜ ꯐꯅꯦꯛ ꯐꯤꯖꯤꯗꯨ ꯍꯥꯏꯐꯦꯠ ꯇꯥꯈꯠꯇꯨꯅ ꯍꯧ ꯊꯥꯗꯅ ꯆꯦꯟꯈ꯭ꯔꯦ ꯑꯃꯨꯛꯁꯨ ꯇꯨꯡꯂꯣꯝꯗ ꯌꯦꯡꯂꯝꯂꯤ ꯄꯣꯠꯅꯤ
ꯃꯇꯧꯗꯨꯗ ꯄꯣꯏꯔꯩꯗꯤ ꯅꯨꯡꯁꯤꯅ ꯅꯣꯛꯆꯍꯧꯔꯤ ꯃꯤꯐꯝꯁꯨ ꯍꯣꯡꯅꯤꯡꯗ꯭ꯔꯦ ꯅꯨꯄꯤ ꯃꯉꯣꯟꯗꯒꯤ ꯑꯗꯨꯛ ꯆꯝꯖꯕ ꯑꯗꯨꯛ ꯉꯥꯎꯖꯕ ꯅꯨꯄꯤ ꯃꯥꯒꯤ ꯃꯇꯧꯗꯨꯗ ꯑꯗꯨꯛ ꯈꯣꯏꯗꯥꯅ ꯑꯗꯨꯛ ꯅꯨꯡꯁꯤꯅ ꯌꯦꯡꯖꯅꯤꯡꯅ ꯌꯦꯡꯍꯧꯔꯤ ꯅꯣꯛꯃꯤ ꯅꯣꯛꯃꯤ ꯆꯦꯟꯈ꯭ꯔꯤꯕ ꯅꯨꯄꯤꯗꯨꯅ ꯃꯃꯤ ꯁꯥꯝꯈꯤꯗ꯭ꯔꯤ ꯃꯈꯩ ꯄꯣꯏꯔꯩ ꯃꯆꯤꯟꯅ ꯇꯞꯅ ꯁꯣꯟꯖꯍꯧꯏ ꯀꯌꯥꯗ ꯄꯪꯈ꯭ꯔꯕ ꯑꯉꯥꯡꯅꯣ ꯁꯤꯕꯣ ꯀꯤꯅ ꯀꯤꯒꯜꯂꯤꯕ ꯀꯞꯅ ꯀꯞꯀꯜꯂꯤꯕ ꯃꯤ ꯁꯨꯝꯍꯠꯄꯝꯁꯨ ꯌꯥꯝ ꯍꯩꯗꯧꯔꯤ ꯃꯁꯦ ꯃꯁꯥꯅ ꯐꯥꯎ ꯁꯨꯝꯗ꯭ꯔꯤꯉꯩꯗ ꯄꯪꯊꯕꯅꯕꯨ ꯍꯟꯈꯤꯗꯧꯔꯤꯕꯁꯦ ꯑꯣꯟꯊꯣꯛꯄꯒꯤ ꯑꯉꯥꯡ ꯍꯦꯛ ꯊꯦꯡꯅꯔꯨꯏꯗ ꯃꯊꯪꯒꯤ ꯏꯚꯤꯅꯤꯡꯅꯤ ꯄꯥꯟꯊꯣꯏꯒ ꯄꯣꯏꯔꯩꯒ ꯁ꯭ꯀꯨꯜꯗꯒꯤ ꯍꯟꯃꯤꯟꯅꯔꯦ ꯂꯥꯞꯇꯛꯅ ꯁꯤꯡꯒꯦꯜꯗꯁꯨ ꯎꯔꯗꯨꯅ ꯊꯨꯅ ꯆꯪꯁꯤꯜꯂꯛꯇꯨꯅ ꯄꯥꯟꯊꯣꯏꯒꯤ ꯈꯨꯗꯥꯡꯗꯨ ꯇꯥꯞ ꯄꯥꯏꯗꯨꯅ ꯄꯥꯟꯊꯣꯏ ꯑꯩ ꯊꯤꯟꯕꯤꯔꯝꯃꯒꯦ ꯂꯥꯛꯑꯣ ꯄꯥꯟꯊꯣꯏ ꯉꯛꯅ ꯀꯩꯗꯧꯔꯒꯦ ꯆꯦ ꯀꯩꯝ ꯇꯧꯗꯦ ꯆꯠꯁꯤ ꯂꯥꯛꯑꯣ ꯄꯣꯏꯔꯩꯅ ꯀꯩꯅꯣꯅꯦ ꯏꯕꯦꯝꯃ ꯉꯥꯎꯕ ꯉꯥꯎꯕ꯭ꯔꯥ ꯀꯩꯅꯣ ꯁꯤꯡꯒꯦꯜꯅ ꯇꯝꯆꯥ ꯅꯪꯅ ꯐꯨꯒꯦꯁꯨ ꯂꯤꯅ ꯆꯤꯛꯍꯟꯒꯦꯁꯨ ꯑꯩꯉꯣꯟꯗ ꯆꯤꯛꯍꯜꯂꯨ ꯀꯩꯁꯨ ꯈꯪꯖꯗ꯭ꯔꯤꯕ ꯑꯉꯥꯡꯁꯤꯗꯗꯤ ꯊꯥꯗꯣꯛꯄꯤꯌꯣꯕ ꯄꯥꯟꯊꯣꯏꯗ ꯃꯣꯟꯁꯤꯟꯗꯨꯅ ꯄꯥꯟꯊꯣꯏ ꯅꯪ ꯀꯩꯒꯤ ꯃꯥꯒ ꯂꯥꯏꯅꯣ ꯃꯥ ꯌꯥꯝ ꯁꯥꯊꯤꯕꯅꯤ ꯍꯌꯦꯡꯈꯩ ꯆꯠꯃꯤꯟꯅꯒꯅꯨꯀꯣ ꯄꯥꯟꯊꯣꯏ ꯅꯣꯛꯂꯒ ꯆꯦ ꯄꯣꯏꯔꯩꯅ ꯇꯨꯠ ꯀꯥꯏꯗꯤ ꯆꯦꯅꯣ ꯈꯔ ꯂꯩꯔꯗꯤ ꯅꯪꯅ ꯍꯦꯜꯂꯅꯤ ꯆꯥꯎꯕ ꯆꯤꯆꯦ ꯀꯧꯔꯁꯨ ꯆꯤꯆꯦ ꯃꯆꯥ ꯀꯧꯋꯦ ꯏꯆꯟꯇꯣꯝꯕꯤ ꯍꯧꯖꯤꯛ ꯑꯝꯇ ꯀꯧꯁꯦ ꯑꯝꯇ ꯀꯧꯕ ꯄꯥꯟꯊꯣꯏ ꯅꯣꯛꯂꯒ ꯍꯣꯆꯦꯝꯆꯥ ꯃꯥꯁꯦ ꯑꯩꯈꯣꯏ ꯇꯥꯃꯣꯆꯥꯅꯤ ꯄꯣꯏꯔꯩ ꯁꯤꯡꯒꯦꯜꯗ ꯌꯦꯡꯂꯒ ꯍꯣꯏꯅꯦ ꯃꯥꯕꯨꯗꯤ ꯑꯉꯥꯡꯅꯤꯅ ꯀꯩꯁꯨ ꯈꯪꯖꯗ꯭ꯔꯤꯅꯤ ꯅꯪꯗꯤ ꯀꯔꯤ ꯈꯪꯉꯕ ꯍꯥ ꯀꯔꯤ ꯈꯪꯖꯔꯒꯦꯕ ꯅꯪꯗꯤ ꯁꯤꯡꯒꯦꯜ ꯍꯧꯖꯤꯛꯇꯗ ꯏꯀꯥꯏꯔꯛꯇꯨꯅ ꯃꯃꯥꯏꯗꯨ ꯉꯥꯡꯁꯪ ꯉꯥꯡꯁꯤꯜꯂꯛꯏ ꯇꯞꯅ ꯃꯨꯔꯨꯝ ꯃꯨꯔꯨꯝ ꯁꯣꯜꯂꯤ ꯍꯥ ꯑꯁ ꯆꯣꯞꯄꯤꯗꯅ ꯉꯁꯤꯗꯤ ꯄꯣꯏꯔꯩꯅ ꯀꯩꯅꯣ ꯇꯥꯗ꯭ꯔꯦꯅꯦ ꯉꯥꯡꯉꯤꯗꯣ ꯈꯪꯗꯦ ꯑꯩ ꯆꯠꯂꯦ ꯍꯥꯏꯔꯝꯗꯨꯅ ꯈꯪꯆꯦꯟ ꯆꯦꯟꯈꯤ ꯃꯕꯨꯡ ꯃꯆꯟ ꯑꯅꯤꯗꯨꯗꯤ ꯅꯣꯛꯍꯧꯔꯤ